ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯅꯤꯄꯨꯔꯗ 2021 ꯈꯛꯇꯗ ꯀꯣꯚꯤꯗ ꯄꯣꯖꯤꯇꯤꯚ ꯑꯣꯏꯕ ꯃꯤꯑꯣꯏ 1,259 ꯁꯤꯈ꯭ꯔꯦ꯫ ꯃꯣꯕꯥꯏꯜ ꯇꯦꯁꯇꯤꯡ ꯚꯦꯟ ꯁꯤꯖꯤꯟꯅꯗꯨꯅ ꯇꯦꯁ ꯇꯧꯕ ꯍꯧꯔꯒꯅꯤ, ꯔꯥꯖꯨ꯫ ꯃꯅꯤꯄꯨꯔꯗ ꯀꯣꯚꯤꯗ-19 ꯇꯦꯁꯇꯤꯡꯒꯤ ꯆꯥꯡ ꯍꯦꯟꯒꯠꯍꯟꯅꯕꯒꯤꯗꯃꯛ ꯃꯣꯕꯥꯏꯜ ꯇꯦꯁꯇꯤꯡ ꯚꯦꯟ ꯁꯤꯖꯤꯟꯅꯗꯨꯅ ꯇꯦꯁ ꯇꯧꯕꯒꯤ ꯊꯕꯛ ꯑꯊꯨꯕꯗ ꯍꯧꯔꯒꯅꯤ꯫ ꯃꯁꯤꯅ ꯅꯣꯡꯃꯗ ꯁꯦꯝꯄꯜ 3,000ꯗꯒꯤ 3,500 ꯐꯥꯎꯕ ꯇꯦꯁ ꯇꯧꯕꯒꯤ ꯈꯨꯗꯣꯡꯆꯥꯕ ꯄꯤꯔꯒꯅꯤ꯫ ꯀꯨꯝꯖꯥ 2021 ꯈꯛꯇꯗ ꯃꯤꯑꯣꯏ 1,259 ꯀꯣꯚꯤꯗ-19ꯅ ꯁꯤꯈ꯭ꯔꯦ ꯍꯥꯏꯅ ꯗꯥꯏꯔꯦꯛꯇꯔ ꯍꯦꯜꯊ ꯁꯔꯚꯤꯁꯦꯁ ꯗꯣꯛꯇꯔ ꯀꯦ ꯔꯥꯖꯨꯅ ꯐꯣꯡꯗꯣꯛꯈ꯭ꯔꯦ꯫ ꯆꯌꯣꯜꯒꯤ ꯑꯣꯏꯅ ꯄꯥꯡꯊꯣꯛꯄ ꯄꯥꯎꯒꯤ ꯃꯤꯐꯝ ꯑꯃꯗ ꯄꯥꯎꯃꯤꯁꯤꯡꯗ ꯋꯥ ꯉꯥꯡꯂꯗꯨꯅ ꯗꯣꯛꯇꯔ ꯔꯥꯖꯨꯅ ꯍꯥꯏ, ꯃꯣꯕꯥꯏꯜ ꯇꯦꯁꯇꯤꯡ ꯚꯦꯟ ꯑꯁꯤ ꯁꯤꯖꯤꯟꯅꯕ ꯍꯧꯅꯅꯕꯒꯤꯗꯃꯛ ꯀꯥꯔꯗꯤꯅꯣꯁ ꯄ꯭ꯔꯥꯏꯚꯦꯠ ꯍꯦꯜꯊ ꯀꯦꯌꯔ ꯁꯔꯚꯤꯁꯀꯤ ꯁꯤꯁꯇꯔ ꯑꯣꯔꯒꯅꯥꯏꯖꯦꯁꯟ ꯑꯃ ꯑꯣꯏꯔꯤꯕ ꯕꯤꯁ꯭ꯋꯥꯅꯥꯊ ꯀꯦꯟꯁꯔ ꯐꯥꯎꯟꯗꯦꯁꯟꯒ ꯁ꯭ꯇꯦꯠ ꯂꯩꯉꯥꯛꯀꯤ ꯍꯦꯜꯊ ꯁꯔꯚꯤꯁꯀ MoU ꯑꯃ ꯈꯨꯠꯌꯦꯛ ꯄꯤꯅꯈ꯭ꯔꯦ꯫ ꯃꯁꯤꯒꯤ ꯇꯦꯁꯇꯤꯡ ꯁꯦꯟꯇꯔ ꯑꯁꯤ ꯃꯣꯗꯔꯟ ꯀꯣꯂꯦꯖꯇ ꯑꯣꯏꯅ ꯁ꯭ꯇꯦꯁꯟ ꯇꯧꯔꯒ ꯇꯦꯁꯇꯤꯡ ꯆꯠꯊꯒꯅꯤ꯫ RT-PCRꯒꯤ ꯈꯨꯠꯊꯥꯡꯗ ꯄꯥꯡꯊꯣꯛꯀꯗꯧꯔꯤꯕ ꯇꯦꯁꯇꯤꯡ ꯑꯁꯤꯒꯤꯗꯃꯛ ꯃꯤꯑꯣꯏ ꯑꯃ ꯇꯦꯁ ꯇꯧꯕ ꯃꯇꯝꯗ ꯂꯨꯄꯥ 450 ꯊꯤꯒꯅꯤ꯫ ꯂꯣꯏꯅꯅ ꯅꯣꯡꯃꯗ ꯁꯦꯝꯄꯜ 3,000ꯗꯒꯤ 3,500 ꯐꯥꯎꯕꯒꯤ ꯆꯥꯡꯗ ꯇꯦꯁ ꯇꯧꯕ ꯉꯝꯒꯅꯤ꯫ ꯁꯦꯝꯄꯜꯁꯤꯡꯒꯤ ꯐꯜ ꯑꯗꯨ ꯄꯨꯡ 3ꯒꯤ ꯃꯅꯨꯡꯗ ꯈꯪꯕ ꯉꯝꯒꯅꯤ ꯍꯥꯏꯔꯤ꯫ ꯃꯍꯥꯛꯅ ꯍꯥꯏ, ꯃꯅꯤꯄꯨꯔꯒꯤ ꯑꯣꯏꯅ IBSDꯗ ꯄꯥꯡꯊꯣꯛꯂꯤꯕ ꯖꯤꯅꯣꯝ ꯁꯤꯀ꯭ꯋꯦꯟꯁꯤꯡꯒꯤ ꯊꯕꯛ ꯑꯁꯤꯗ ꯄꯨꯟꯅ ꯁꯦꯝꯄꯜ 727 ꯇꯦꯁꯇꯤꯡ ꯇꯧꯅꯅꯕ ꯊꯥꯕꯒꯤ ꯃꯅꯨꯡꯗ ꯁꯦꯝꯄꯜ 400ꯒꯤ ꯔꯤꯄꯣꯔꯠ ꯂꯥꯛꯂꯦ꯫ ꯃꯁꯤꯒꯤ ꯃꯅꯨꯡꯗ ꯁꯦꯝꯄꯜ 393ꯗ ꯗꯦꯜꯇꯥ ꯚꯦꯔꯤꯌꯦꯟꯠ ꯑꯣꯏꯔꯝꯈꯤ ꯑꯃꯗꯤ ꯁꯦꯝꯄꯜ ꯑꯃꯅ ꯀꯥꯞꯄꯥ, ꯂꯣꯏꯅꯅ ꯁꯦꯝꯄꯜ ꯇꯔꯨꯛꯅ B.1 variant ꯑꯣꯏꯔꯝꯈꯤ꯫ ꯃꯁꯤꯒꯤ ꯃꯅꯨꯡꯗ ꯁꯦꯝꯄꯜ 393ꯗꯤ ꯗꯦꯜꯇꯥ ꯚꯦꯔꯤꯌꯦꯟꯠ ꯑꯣꯏꯔꯝꯈꯤ ꯑꯃꯗꯤ ꯁꯦꯝꯄꯜ ꯑꯃꯅ ꯀꯥꯞꯄꯥ, ꯂꯣꯏꯅꯅ ꯁꯦꯝꯄꯜ ꯇꯔꯨꯛꯅ B.1 variant ꯑꯣꯏꯔꯝꯈꯤ꯫ ꯃꯍꯥꯛꯅ ꯍꯥꯏ, ꯃꯅꯤꯄꯨꯔꯗ ꯆꯠꯂꯤꯕ ꯀꯨꯝꯖꯥ 2021ꯒꯤ ꯍꯦꯛ ꯍꯧꯒꯠꯂꯛꯄꯗꯒꯤ ꯑꯥꯒꯁ 5 ꯐꯥꯎꯕꯗ ꯄꯨꯟꯅ ꯃꯤꯑꯣꯏ 1,259 ꯀꯣꯚꯤꯗꯅ ꯂꯩꯈꯤꯗ꯭ꯔꯦ꯫ ꯃꯁꯤꯒꯤ ꯃꯅꯨꯡꯗ ꯅꯨꯄꯥꯅ 801ꯅꯤ, ꯑꯗꯨꯒ ꯅꯨꯄꯤꯅ 458ꯅꯤ꯫ ꯆꯍꯤ ꯑꯁꯤꯒꯤ ꯑꯣꯏꯅ ꯁꯤꯈꯤꯕꯁꯤꯡꯒꯤ ꯃꯅꯨꯡꯗ ꯄꯣꯛꯄꯗꯒꯤ ꯆꯍꯤ 15 ꯐꯥꯎꯕꯒꯤ ꯃꯅꯨꯡꯗ ꯂꯩꯕ ꯑꯉꯥꯡ ꯑꯍꯨꯝ, ꯆꯍꯤ 16ꯇꯒꯤ 30 ꯐꯥꯎꯕꯒꯤ ꯃꯅꯨꯡꯗ ꯂꯩꯕꯅ 26, ꯆꯍꯤ 31ꯗꯒꯤ 45 ꯐꯥꯎꯕꯒꯤ ꯃꯅꯨꯡꯗ ꯂꯩꯕꯅ 183, ꯆꯍꯤ 46ꯗꯒꯤ 60 ꯐꯥꯎꯕꯒꯤ ꯃꯅꯨꯡꯗ ꯂꯩꯕꯅ 367, ꯆꯍꯤ 61ꯗꯒꯤ 75 ꯐꯥꯎꯕꯒꯤ ꯃꯅꯨꯡꯗ ꯂꯩꯕꯅ ꯃꯤꯑꯣꯏ 441, ꯆꯍꯤ 76ꯇꯒꯤ 90 ꯐꯥꯎꯕꯒꯤ ꯃꯅꯨꯡꯗ ꯂꯩꯕꯅ ꯃꯤꯑꯣꯏ 206 ꯑꯃꯗꯤ ꯆꯍꯤ 91ꯗꯒꯤ 105 ꯐꯥꯎꯕꯒꯤ ꯃꯅꯨꯡꯗ ꯂꯩꯕꯅ ꯃꯤꯑꯣꯏ 33 ꯌꯥꯎꯔꯤ꯫ ꯆꯍꯤ ꯑꯁꯤꯒꯤ ꯑꯣꯏꯅ ꯀꯣꯃꯣꯔꯕꯤꯗꯅ ꯁꯤꯈꯤꯕꯒꯤ ꯃꯁꯤꯡ 797, ꯀꯣꯃꯣꯔꯕꯤꯗ ꯂꯩꯇꯅ ꯁꯤꯈꯤꯕ ꯃꯤꯒꯤ ꯃꯁꯤꯡꯅ 462, ꯌꯨꯝꯗ ꯁꯤꯈꯤꯕꯒꯤ ꯃꯁꯤꯡꯅ ꯃꯔꯤ, ꯍꯣꯝ ꯑꯥꯏꯁꯣꯂꯦꯁꯟꯗ ꯁꯤꯈꯤꯕꯒꯤ ꯃꯁꯤꯡꯅ ꯃꯔꯤ, ꯍꯦꯜꯊ ꯀꯦꯌꯔ ꯋꯥꯔꯀꯔ ꯁꯤꯈꯤꯕ ꯃꯁꯤꯡ ꯑꯃ, ꯍꯣꯁꯄꯤꯇꯥꯜꯗ ꯄꯨꯈꯠꯂꯛꯄ ꯄꯨꯡ 24ꯒꯤ ꯃꯅꯨꯡꯗ ꯁꯤꯈꯤꯕꯅ 358, ꯄꯨꯡ 48ꯒꯤ ꯃꯅꯨꯡꯗ ꯁꯤꯈꯤꯕꯅ 122 ꯑꯃꯗꯤ ꯄꯨꯡ 72ꯒꯤ ꯃꯅꯨꯡꯗ ꯁꯤꯈꯤꯕꯅ 81ꯅꯤ꯫ ꯆꯍꯤ ꯑꯁꯤꯒꯤ ꯑꯣꯏꯅ ꯖꯨꯂꯥꯏ ꯊꯥꯗ ꯈ꯭ꯋꯥꯏꯗꯒꯤ ꯌꯥꯝꯕ ꯆꯥꯡꯗ ꯃꯤꯑꯣꯏ 406 ꯁꯤꯈꯤ꯫ ꯃꯁꯤꯒꯤ ꯃꯃꯥꯡꯗ ꯃꯦꯗ ꯃꯤꯑꯣꯏ 402 ꯀꯣꯚꯤꯗꯅ ꯁꯤꯈꯤ ꯍꯥꯏꯈꯤ꯫ ꯍꯧꯖꯤꯛ ꯐꯥꯎꯕꯗ ꯄꯣꯁ ꯀꯣꯚꯤꯗ ꯗꯦꯊꯀꯤ ꯃꯁꯤꯡ ꯑꯁꯤ 30 ꯁꯨꯈ꯭ꯔꯦ ꯍꯥꯏꯈꯤ꯫ ꯃꯍꯥꯛꯅ ꯍꯥꯏ, ꯃꯅꯤꯄꯨꯔ ꯂꯩꯉꯥꯛꯅ ꯀꯣꯚꯤꯗ ꯍꯣꯝ ꯇꯦꯁꯇꯤꯡ ꯇꯧꯕꯒꯤ ꯑꯌꯥꯕ ꯄꯤꯈ꯭ꯔꯕ ꯃꯇꯨꯡꯗ ꯑꯌꯥꯕ ꯄꯤꯕꯤꯅꯅꯕꯒꯤꯗꯃꯛ ꯇꯦꯁꯇꯤꯡ ꯀꯤꯠꯀꯤ ꯁ꯭ꯇꯣꯀꯤꯁ ꯑꯅꯤ ꯑꯃꯗꯤ ꯔꯤꯇꯦꯂꯔ ꯑꯍꯨꯝꯅ ꯂꯩꯉꯥꯛꯇꯒꯤ ꯑꯌꯥꯕ ꯅꯤꯔꯛꯂꯦ꯫ ꯍꯧꯖꯤꯛ ꯐꯥꯎꯕꯗ ꯃꯤꯑꯣꯏ 39 ꯍꯣꯝ ꯇꯦꯁꯇꯤꯡ ꯀꯤꯠ ꯁꯤꯖꯤꯟꯅꯔꯒ ꯇꯦꯁ ꯇꯧꯕꯗ ꯃꯤꯑꯣꯏ ꯇꯔꯦꯠ ꯄꯣꯖꯤꯇꯤꯚ ꯑꯣꯏꯔꯝꯕ ꯊꯦꯡꯅꯈ꯭ꯔꯦ꯫ ꯃꯅꯤꯄꯨꯔꯗ ꯀꯣꯚꯤꯗ-19 ꯚꯦꯛꯁꯤꯅꯦꯁꯟꯒꯤ ꯑꯅꯤꯁꯨꯕ ꯗꯣꯁ ꯀꯥꯞꯄꯒꯤ ꯆꯥꯡ ꯅꯦꯝꯂꯤꯕ ꯑꯁꯤꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ, ꯍꯦꯜꯊ ꯗꯤꯄꯥꯔꯠꯃꯦꯟꯠꯀꯤ ꯑꯣꯐꯤꯁꯤꯌꯦꯜꯁꯤꯡꯒꯤ ꯃꯥꯏꯀꯩꯗꯒꯤ ꯀꯣꯚꯤꯗ-19 ꯚꯦꯛꯁꯤꯟ ꯑꯁꯤ ꯀꯥꯞꯄ ꯍꯧꯒꯠꯂꯛꯄ ꯃꯇꯝꯗ ꯃꯤꯌꯥꯝꯗ ꯑꯀꯤꯕ ꯂꯩꯔꯝꯕꯅ ꯚꯦꯛꯁꯤꯟ ꯀꯥꯞꯊꯣꯛꯄꯒꯤ ꯆꯥꯡ ꯑꯁꯤ ꯌꯥꯝꯅ ꯅꯦꯝꯂꯝꯈꯤ, ꯑꯗꯨꯕꯨ ꯃꯇꯨꯡ ꯇꯥꯔꯛꯄꯗ ꯚꯦꯛꯁꯤꯟ ꯀꯥꯞꯊꯣꯛꯄꯒꯤ ꯆꯥꯡ ꯋꯥꯡꯈꯠꯂꯛꯈꯤ꯫ ꯑꯍꯥꯟꯕ ꯗꯣꯁ ꯀꯥꯞꯈ꯭ꯔꯕ ꯃꯇꯨꯡꯗ ꯑꯅꯤꯁꯨꯕ ꯗꯣꯁ ꯀꯥꯞꯄ ꯃꯇꯝꯗ ꯍꯥꯟꯅ ꯄꯤꯔꯝꯕ ꯃꯇꯝꯗꯒꯤ ꯁꯥꯡꯗꯣꯔꯛꯈꯤꯕ ꯑꯗꯨꯅ ꯆꯥꯡ ꯅꯦꯝꯅ ꯆꯠꯄꯅꯤ꯫ ꯍꯧꯖꯤꯛ ꯚꯦꯛꯁꯤꯟ ꯑꯅꯤꯁꯨꯕ ꯗꯣꯁ ꯀꯥꯞꯄꯒꯤ ꯆꯥꯡ ꯌꯥꯝꯅ ꯋꯥꯡꯈꯠꯂꯛꯂꯤ ꯍꯥꯏꯅ ꯃꯍꯥꯛꯅ ꯃꯈꯥ ꯇꯥꯈꯤ꯫ ꯑꯃꯔꯣꯝꯗ, state surveillance officer IDSP doctor N ꯁꯣꯃꯣꯔꯖꯤꯠꯅ ꯍꯥꯏ, ꯀꯟꯇꯦꯛ ꯇ꯭ꯔꯦꯁꯤꯡꯒꯤ ꯊꯕꯛ ꯑꯁꯤ ꯁ꯭ꯇꯦꯠꯀꯤ ꯑꯣꯏꯅ ꯌꯦꯡꯕꯗ ꯆꯥꯗ 3.3ꯒꯤ ꯆꯥꯡꯗ ꯂꯩꯔꯦ꯫ ꯑꯗꯨꯕꯨ ꯏꯝꯐꯥꯜ ꯏꯁꯇ ꯄꯣꯖꯤꯇꯤꯚ ꯑꯣꯏꯕ ꯃꯤꯒꯤ ꯃꯁꯤꯡ ꯑꯁꯤ ꯌꯥꯝꯅ ꯌꯥꯝꯕꯅ ꯃꯦꯟ ꯄꯥꯋꯔꯒꯤ ꯑꯋꯥꯠꯄ ꯂꯩꯕꯅ ꯀꯟꯇꯦꯛ ꯇ꯭ꯔꯦꯁꯤꯡꯒꯤ ꯊꯕꯛꯇ ꯁꯣꯟꯊꯅ ꯆꯠꯂꯤ, ꯑꯗꯨꯕꯨ ꯃꯁꯤ ꯐꯒꯠꯍꯟꯅꯕ ꯍꯣꯠꯅꯔꯤ ꯍꯥꯏꯈꯤ꯫ ꯄꯥꯎꯒꯤ ꯃꯤꯐꯝ ꯑꯗꯨꯗ ꯍꯦꯜꯊ ꯗꯤꯄꯥꯔꯠꯃꯦꯟꯠꯀꯤ ꯑꯦꯗꯤꯁꯅꯦꯜ ꯗꯥꯏꯔꯦꯛꯇꯔꯁꯤꯡ, ꯗꯦꯄꯨꯇꯤ ꯗꯥꯏꯔꯦꯛꯇꯔꯁꯤꯡ, ꯁ꯭ꯇꯦꯠ ꯅꯣꯗꯦꯜ ꯑꯣꯐꯤꯁꯔꯁꯤꯡ, ꯌꯨꯅꯤꯁꯦꯐꯀꯤ ꯀꯟꯁꯜꯇꯦꯟꯠꯁꯤꯡ ꯑꯃꯗꯤ ꯁꯦꯟꯇ꯭ꯔꯦꯜ ꯃꯜꯇꯤ ꯗꯤꯁꯤꯄ꯭ꯂꯤꯅꯔꯤ ꯇꯤꯝꯒꯤ ꯃꯤꯍꯨꯠꯁꯤꯡꯁꯨ ꯁꯔꯨꯛ ꯌꯥꯈꯤ꯫ ꯑꯇꯣꯞꯄ ꯄꯥꯎ ꯑꯃꯗꯅ ꯀꯣꯡꯒ꯭ꯔꯦꯁꯇ ꯃꯌꯦꯡ ꯇꯥꯗꯦ ꯍꯔꯦꯁꯣꯔ꯫ ꯀꯣꯡꯒ꯭ꯔꯦꯁꯀꯤ ꯄꯥꯔꯇꯤ ꯑꯁꯤ ꯄꯥꯛꯂꯕ ꯁꯃꯨꯗ꯭ꯔꯒꯤ ꯏꯄꯥꯛꯀꯨꯝꯕꯅꯤ꯫ ꯍꯟꯒꯠꯄ ꯂꯩꯔꯣꯏ, ꯃꯌꯦꯡ ꯇꯥꯕꯁꯨ ꯂꯩꯔꯣꯏ꯫ ꯒꯣꯕꯤꯟꯗꯥꯁ ꯇꯣꯛꯈꯤꯕꯗ ꯀꯣꯡꯒ꯭ꯔꯦꯁꯇ ꯆꯩꯊꯦꯡ ꯅꯪꯕ ꯂꯩꯇꯦ꯫ ꯀꯣꯡꯒ꯭ꯔꯦꯁꯇꯒꯤ ꯃꯈꯥ ꯇꯥꯅ MLA ꯇꯣꯛꯄꯒꯤ ꯋꯥꯐꯝ ꯂꯩꯇ꯭ꯔꯤ ꯍꯥꯏꯅ MPCCꯒꯤ ꯖꯦꯅꯔꯦꯜ ꯁꯦꯀ꯭ꯔꯦꯇꯔꯤ ꯍꯔꯦꯁꯣꯔ ꯒꯣꯁ꯭ꯋꯥꯃꯤꯅ ꯐꯣꯡꯗꯣꯛꯈ꯭ꯔꯦ꯫ ꯏꯝꯐꯥꯜꯒꯤ ꯀꯣꯡꯒ꯭ꯔꯦꯁ ꯑꯣꯐꯤꯁꯇ ꯄꯥꯡꯊꯣꯛꯄ ꯄꯥꯎꯒꯤ ꯃꯤꯐꯝ ꯑꯗꯨꯗ ꯃꯍꯥꯛꯅ ꯍꯥꯏ, ꯍꯧꯈꯤꯕ ꯑꯒꯁ 2ꯗ ꯀꯣꯜꯀꯇꯥꯗ ꯐꯣꯡꯕ ꯁ꯭ꯇꯦꯠꯁꯃꯦꯟ ꯄꯥꯎꯆꯦꯗ ꯐꯣꯡꯈꯤꯕ Shifting Sands of Manipuri Politics ꯍꯥꯏꯅ ꯃꯤꯡꯊꯣꯟꯕ ꯑꯥꯔꯇꯤꯀꯜ ꯑꯃꯗ ꯃꯗꯨꯕꯨ ꯏꯔꯤꯕ ꯌꯥꯝꯕꯦꯝ ꯂꯥꯕꯅ MPCCꯒꯤ ꯏꯀꯥꯏ ꯈꯨꯝꯅꯕ ꯃꯥꯡꯕ ꯌꯥꯕ ꯋꯥꯐꯝ ꯀꯌꯥ ꯐꯣꯡꯗꯣꯛꯇꯨꯅ ꯃꯔꯥꯜ ꯁꯤꯕ ꯊꯦꯡꯅꯔꯦ꯫ ꯑꯥꯔꯇꯤꯀꯜ ꯑꯗꯨꯗ ꯍꯥꯟꯅꯒꯤ MPCCꯒꯤ ꯄ꯭ꯔꯦꯁꯤꯗꯦꯟꯠ ꯒꯣꯕꯤꯟꯗꯥꯁ ꯀꯣꯟꯊꯧꯖꯝꯅ ꯄꯥꯔꯇꯤ ꯊꯥꯗꯣꯛꯂꯒ BJP ꯌꯥꯎꯈꯤꯕ ꯑꯁꯤꯗ ꯆꯩꯊꯦꯡ ꯅꯪꯍꯜꯂꯦ ꯍꯥꯏꯕ ꯋꯥꯐꯝ ꯑꯃ ꯄꯜꯂꯤꯕ ꯑꯁꯤ ꯀꯣꯡꯒ꯭ꯔꯦꯁꯇꯒꯤ ꯃꯍꯥꯛ ꯇꯣꯛꯈꯤꯕꯗ ꯆꯩꯊꯦꯡ ꯅꯪꯕ ꯀꯔꯤꯁꯨ ꯂꯩꯇꯦ꯫ ꯀꯣꯡꯒ꯭ꯔꯦꯁ ꯄꯥꯔꯇꯤꯗꯤ ꯄꯥꯛꯂꯕ ꯁꯃꯨꯗ꯭ꯔꯒꯤ ꯏꯄꯥꯛꯀꯨꯝꯕꯅꯤ꯫ ꯀꯣꯡꯒ꯭ꯔꯦꯁ ꯄꯥꯔꯇꯤꯗꯤ ꯃꯔꯨ ꯃꯔꯥ ꯇꯥꯔꯕ ꯄꯥꯔꯇꯤꯅꯤ꯫ ꯃꯇꯣꯟꯗ ꯈꯔ ꯂꯦꯡꯕꯗ ꯃꯔꯨꯅ ꯑꯀꯥꯏꯕ ꯂꯩꯔꯣꯏ ꯍꯥꯏꯈꯤ꯫ ꯃꯍꯥꯛꯀꯤ ꯑꯥꯔꯇꯤꯀꯜ ꯑꯗꯨꯗ MLA ꯖꯣꯏꯀꯤꯁꯟ ꯑꯃꯗꯤ ꯌꯥꯝꯊꯣꯡ ꯍꯥꯎꯀꯤꯞ ꯄꯥꯔꯇꯤꯗꯒꯤ ꯆꯠꯈꯤꯕ ꯌꯥꯕꯒꯤ ꯋꯥꯐꯝ ꯄꯜꯂꯤꯕ ꯑꯁꯤ ꯍꯧꯖꯤꯛ ꯐꯥꯎꯕꯒꯤ ꯑꯣꯏꯅ ꯂꯩꯇ꯭ꯔꯦ꯫ ꯃꯈꯥ ꯇꯥꯔꯛꯄ ꯑꯇꯣꯞꯄ ꯄꯥꯎ ꯑꯃꯗꯅ ꯀꯣꯚꯤꯗꯀꯤ ꯑꯅꯧꯕ ꯁ꯭ꯇ꯭ꯔꯦꯟ ꯑꯃ ꯀꯔꯅꯥꯇꯀꯥꯗ ꯊꯦꯡꯅꯔꯦ꯫ ꯏꯇꯥ ꯍꯥꯏꯅ ꯃꯤꯡꯊꯣꯟꯕ ꯀꯣꯚꯤꯗ-19ꯒꯤ ꯑꯅꯧꯕ ꯁ꯭ꯇ꯭ꯔꯦꯟ ꯑꯃ ꯀꯔꯅꯥꯇꯀꯥꯒꯤ ꯃꯦꯡꯒꯂꯨꯔꯨ ꯗꯤꯁꯇ꯭ꯔꯤꯛꯇ ꯊꯦꯡꯅꯔꯦ ꯍꯥꯏꯅ ꯁꯥꯎꯊ ꯀꯔꯅꯥꯇꯀꯥꯒꯤ ꯗꯤꯁꯇ꯭ꯔꯤꯛ ꯍꯦꯜꯊ ꯑꯣꯐꯤꯁꯔ ꯀꯤꯁꯣꯔ ꯀꯨꯃꯥꯔꯅ ꯐꯣꯡꯗꯣꯛꯈ꯭ꯔꯦ꯫ ꯕꯦꯡꯒꯂꯨꯔꯨꯗ ꯄꯥꯡꯊꯣꯛꯄ ꯄꯥꯎꯒꯤ ꯃꯤꯐꯝ ꯑꯃꯗ ꯋꯥ ꯉꯥꯡꯂꯗꯨꯅ ꯃꯍꯥꯛꯅ ꯃꯈꯥ ꯇꯥꯅ ꯍꯥꯏ, ꯃꯦꯡꯒꯂꯨꯔꯨ ꯗꯤꯁꯇ꯭ꯔꯤꯛꯇꯒꯤ ꯃꯤꯑꯣꯏ ꯑꯁꯤ ꯊꯥ 4ꯒꯤ ꯃꯃꯥꯡꯗ ꯗꯨꯕꯥꯏꯗꯒꯤ ꯍꯜꯂꯛꯈꯤꯕꯅꯤ꯫ ꯃꯍꯥꯛꯅ ꯑꯦꯌꯥꯔꯄꯣꯔꯠꯇ ꯊꯨꯡꯂꯕꯒ RT-PCR test ꯇꯧꯕꯗ ꯀꯣꯚꯤꯗ ꯄꯣꯖꯤꯇꯤꯚ ꯑꯣꯏꯔꯝꯕ ꯊꯦꯡꯅꯈꯤ꯫ ꯇꯨꯡꯗ ꯃꯍꯥꯛꯀꯤ ꯁꯦꯝꯄꯜ ꯑꯗꯨ ꯖꯤꯅꯣꯝ ꯁꯤꯀ꯭ꯋꯦꯟꯁꯤꯡ ꯇꯧꯅꯅꯕ ꯊꯥꯈꯤꯕꯅꯤ꯫ ꯍꯥꯏꯔꯤꯕ ꯖꯤꯅꯣꯝ ꯁꯤꯀ꯭ꯋꯦꯟꯁꯤꯡ ꯑꯁꯤꯒꯤ ꯔꯤꯖꯜꯠ ꯉꯁꯤ ꯂꯥꯛꯄꯗ ꯀꯣꯚꯤꯗ-19ꯒꯤ ꯏꯇꯥ ꯁ꯭ꯇ꯭ꯔꯦꯟ ꯑꯣꯏꯔꯝꯕ ꯊꯦꯡꯅꯈꯤꯕꯅꯤ꯫ ꯏꯇꯥ B.1.525 ꯍꯥꯏꯔꯤꯕ ꯁ꯭ꯇ꯭ꯔꯦꯟ ꯃꯈꯜ ꯑꯁꯤ ꯍꯧꯈꯤꯕ ꯀꯨꯝꯖꯥ 2020ꯒꯤ ꯗꯤꯁꯦꯝꯕꯔ ꯊꯥꯗ UKꯗ ꯑꯍꯥꯟꯕ ꯑꯣꯏꯅ ꯊꯦꯡꯅꯈꯤꯕꯅꯤ꯫ ꯍꯥꯏꯔꯤꯕ ꯁ꯭ꯇ꯭ꯔꯦꯟ ꯑꯁꯤ ꯍꯧꯖꯤꯛ ꯃꯥꯂꯦꯝꯒꯤ ꯂꯩꯕꯥꯛ 23ꯗ ꯁꯟꯗꯣꯛꯈ꯭ꯔꯕꯅꯤ꯫ ꯍꯥꯏꯔꯤꯕ ꯚꯦꯔꯤꯌꯦꯟꯠ ꯃꯈꯜ ꯑꯁꯤ UK 1199, 21D ꯅꯠꯇ꯭ꯔꯒꯅ 20A ꯍꯥꯏꯔꯒ ꯈꯪꯅꯔꯤꯕꯅꯤ꯫ ꯁ꯭ꯇ꯭ꯔꯦꯟ ꯃꯈꯜ ꯑꯁꯤ ꯏꯟꯗꯤꯌꯥꯗ ꯍꯥꯟꯅꯗꯒꯤ ꯊꯦꯡꯅꯔꯤꯕ ꯑꯜꯐꯥ, ꯕꯦꯇꯥ ꯑꯃꯗꯤ ꯒꯥꯃꯥ ꯚꯦꯔꯤꯌꯦꯟꯠꯀꯗꯤ ꯃ꯭ꯌꯨꯇꯦꯁꯟꯒꯤ ꯃꯑꯣꯡ ꯑꯁꯤ ꯌꯥꯝꯅ ꯈꯦꯠꯅꯩ ꯍꯥꯏꯔꯤ꯫ ꯆꯍꯤ ꯑꯁꯤꯒꯤ ꯍꯧꯈꯤꯕ ꯃꯥꯔꯆ 5 ꯐꯥꯎꯕꯒꯤ ꯃꯅꯨꯡꯗ ꯍꯥꯏꯔꯤꯕ ꯁ꯭ꯇ꯭ꯔꯦꯟ ꯑꯁꯤ ꯃꯥꯂꯦꯝꯒꯤ ꯂꯩꯕꯥꯛ 23 ꯍꯦꯟꯅ ꯁꯟꯗꯣꯛꯈꯤꯕ ꯊꯦꯡꯅꯔꯦ꯫ ꯃꯁꯤꯗꯁꯨ ꯅꯠꯇꯅ ꯐ꯭ꯔꯥꯟꯁꯀꯤ ꯃꯥꯌꯣꯇꯤꯗꯁꯨ ꯁꯟꯗꯣꯛꯄ ꯊꯦꯡꯅꯔꯦ꯫ ꯍꯧꯈꯤꯕ ꯐꯦꯕ꯭ꯔꯨꯋꯥꯔꯤ 24 ꯐꯥꯎꯕꯒꯤ ꯃꯅꯨꯡꯗ UKꯗ ꯚꯦꯔꯤꯌꯦꯟꯠ ꯑꯁꯤꯒꯤ ꯀꯦꯁ 56 ꯊꯦꯡꯅꯈꯤ꯫ ꯗꯦꯟꯃꯥꯔꯛꯇ 113 ꯊꯦꯡꯅꯈꯤ꯫ ꯑꯣꯏꯔꯛꯂꯤꯕ ꯐꯤꯕꯝ ꯑꯁꯤꯒꯤ ꯌꯦꯡꯂꯒ UKꯒꯤ ꯔꯤꯁꯔꯆꯁꯤꯡꯅ ꯁ꯭ꯇ꯭ꯔꯦꯟ ꯑꯁꯤ ꯀꯨꯞꯅ ꯊꯤꯖꯤꯟꯕꯒꯤ ꯊꯕꯛ ꯆꯠꯊꯔꯤ꯫ ꯚꯦꯔꯤꯌꯦꯟꯠ ꯑꯁꯤ ꯍꯧꯖꯤꯛꯀꯤ ꯑꯣꯏꯅ ꯋꯥꯔꯜꯗ ꯍꯦꯜꯊ ꯑꯣꯔꯒꯅꯥꯏꯖꯦꯁꯟꯅ ꯚꯦꯔꯤꯌꯦꯟꯠ ꯑꯣꯐ ꯏꯟꯇꯔꯦꯁ ꯍꯥꯏꯅ ꯂꯥꯎꯊꯣꯛꯈ꯭ꯔꯦ꯫ ꯃꯈꯥ ꯀꯨꯞꯅ ꯊꯤꯖꯤꯜꯂꯕꯗꯤ ꯚꯦꯔꯤꯌꯦꯟꯠ ꯑꯁꯤ ꯑꯊꯨꯕ ꯃꯇꯝꯗ ꯚꯦꯔꯤꯌꯦꯟꯠ ꯑꯣꯐ ꯀꯟꯁꯔꯟ ꯑꯣꯏꯅ ꯂꯥꯎꯊꯣꯛꯄ ꯌꯥꯕꯒꯤ ꯑꯣꯏꯊꯣꯔꯛꯄꯁꯨ ꯂꯩ꯫ ꯍꯤꯔꯝ ꯑꯁꯤꯒꯤ ꯃꯇꯥꯡꯗ ꯌꯨꯅꯤꯚꯔꯁꯤꯇꯤ ꯑꯣꯐ ꯀꯦꯝꯕ꯭ꯔꯤꯖꯀꯤ ꯄ꯭ꯔꯣꯐꯦꯁꯔ ꯔꯥꯚꯤ ꯒꯨꯞꯇꯥꯅ ꯍꯥꯏ, ꯏꯇꯥ ꯚꯦꯔꯤꯌꯦꯟꯠꯇ ꯇꯣꯞ ꯇꯣꯞꯄ ꯃ꯭ꯌꯨꯇꯦꯁꯟ ꯀꯌꯥꯃꯔꯨꯝ ꯊꯦꯡꯅꯩ꯫ ꯃꯔꯝ ꯑꯁꯤꯅ ꯍꯥꯏꯔꯤꯕ ꯁ꯭ꯇ꯭ꯔꯦꯟ ꯃꯈꯜ ꯑꯁꯤ ꯍꯦꯟꯅ ꯇꯝꯊꯤꯕ ꯑꯃ ꯑꯣꯏꯔꯛꯄ ꯌꯥꯕꯒꯤ ꯑꯣꯏꯊꯣꯛꯄ ꯂꯩ꯫ ꯑꯗꯨꯃꯛꯄꯨ ꯍꯧꯖꯤꯛꯀꯤ ꯑꯣꯏꯅꯗꯤ ꯑꯀꯨꯞꯄ ꯋꯥꯐꯝ ꯈꯪꯕ ꯉꯝꯗ꯭ꯔꯤ ꯍꯥꯏꯔꯤ꯫ ꯇꯥꯂꯤꯕꯥꯟꯅ ꯒꯚꯔꯟꯃꯦꯟꯠ ꯃꯦꯗꯤꯌꯥ ꯗꯤꯄꯥꯔꯠꯃꯦꯟꯠꯀꯤ ꯃꯀꯣꯛ ꯗꯋꯥ ꯈꯥꯟ ꯃꯦꯅꯥꯐꯜ ꯀꯥꯞꯇꯨꯅ ꯍꯥꯠꯈ꯭ꯔꯦ꯫ ꯅꯣꯡꯊꯛꯇꯒꯤ ꯑꯦꯇꯦꯛꯁꯤꯡ ꯀꯟꯈꯠꯂꯛꯈꯤꯕꯒꯤ ꯈꯨꯠꯍꯟꯕ ꯑꯣꯏꯅ ꯃꯀꯣꯛ ꯊꯣꯡꯕ ꯑꯦꯗꯃꯤꯅꯤꯁꯇ꯭ꯔꯦꯁꯟꯒꯤ ꯃꯤꯑꯣꯏꯁꯤꯡꯗ ꯇꯥꯂꯤꯕꯥꯟꯅ ꯄꯥꯟꯗꯝ ꯊꯝꯂꯒꯅꯤ ꯍꯥꯏꯅ ꯋꯥꯔꯅꯤꯡ ꯇꯧꯈꯤꯕꯒꯤ ꯅꯨꯃꯤꯠ ꯈꯔꯅꯤꯒꯤ ꯇꯨꯡꯗ ꯑꯐꯒꯥꯅꯤꯁꯇꯥꯟꯒꯤ ꯀꯣꯅꯨꯡ ꯑꯁꯤꯗ ꯂꯩꯕ ꯃꯣꯛꯁ ꯑꯃꯒꯤ ꯃꯅꯥꯛꯇ ꯉꯁꯤ ꯏꯔꯥꯏ ꯅꯨꯃꯤꯠꯇ ꯑꯐꯒꯥꯟ ꯒꯚꯔꯟꯃꯦꯟꯠꯀꯤ ꯃꯦꯗꯤꯌꯥ ꯏꯟꯐꯣꯔꯃꯦꯁꯟ ꯁꯦꯟꯇꯔ ꯑꯗꯨꯒꯤ ꯃꯀꯣꯛ ꯑꯗꯨ ꯅꯣꯡꯃꯩꯅ ꯀꯥꯞꯇꯨꯅ ꯍꯥꯠꯈ꯭ꯔꯦ꯫ ꯑꯐꯒꯥꯅꯤꯁꯇꯥꯟꯗ ꯊꯣꯛꯂꯤꯕ ꯂꯥꯟꯒꯤ ꯐꯤꯕꯝ ꯑꯁꯤ ꯈꯟꯅꯅꯕ ꯅ꯭ꯌꯨ ꯌꯣꯔꯛꯇ ꯌꯨꯅꯥꯏꯇꯦꯗ ꯅꯦꯁꯟꯁ ꯁꯦꯀ꯭ꯌꯨꯔꯤꯇꯤ ꯀꯥꯎꯟꯁꯤꯜꯒꯤ ꯃꯤꯐꯝ ꯐꯝꯒꯗꯕ ꯄꯨꯡ ꯈꯔꯒꯤ ꯃꯃꯥꯡꯗ ꯃꯤꯍꯥꯠ ꯑꯗꯨ ꯆꯠꯊꯈꯤꯕꯅꯤ꯫ ꯗꯋꯥ ꯈꯥꯟ ꯃꯦꯅꯥꯄꯥꯜꯕꯨ ꯍꯥꯠꯈꯤꯕ ꯑꯗꯨꯒꯤ ꯃꯇꯥꯡꯗ ꯏꯟꯇꯤꯔꯤꯌꯔ ꯃꯤꯅꯤꯁꯇ꯭ꯔꯤꯒꯤ ꯋꯥꯉꯥꯡꯂꯣꯏ ꯃꯤꯔꯋꯥꯏꯁ ꯁ꯭ꯇꯦꯅꯤꯛꯖꯥꯏꯅ ꯇꯝꯊꯤꯔꯕ ꯂꯥꯜꯍꯧꯕꯁꯤꯡ ꯑꯗꯨꯅ ꯑꯄꯪꯕꯒꯤ ꯊꯕꯛ ꯑꯃ ꯑꯃꯨꯛ ꯍꯟꯅ ꯇꯧꯈ꯭ꯔꯦ ꯑꯃꯁꯨꯡ ꯂꯩꯕꯥꯛ ꯅꯤꯡꯕ ꯑꯐꯒꯥꯟ ꯑꯃ ꯂꯩꯕꯥꯛꯀꯤꯗꯃꯛ ꯃꯊ꯭ꯋꯥꯏ ꯀꯠꯍꯟꯈ꯭ꯔꯦ ꯍꯥꯏꯈꯤ꯫ ꯍꯧꯈꯤꯕ ꯄꯨꯡ 24ꯗ ꯇꯥꯂꯤꯕꯥꯟ ꯂꯥꯜꯍꯧꯕ 400 ꯍꯦꯟꯅ ꯍꯥꯠꯈ꯭ꯔꯦ ꯍꯥꯏꯅ ꯉꯁꯤ ꯗꯤꯐꯦꯟꯁ ꯃꯤꯅꯤꯁꯇ꯭ꯔꯤꯅ ꯅꯥꯄꯜ ꯇꯧꯅ ꯐꯣꯡꯗꯣꯛꯈ꯭ꯔꯦ꯫ ꯒꯚꯔꯟꯃꯦꯟꯠ ꯐꯣꯔꯁꯁꯤꯡꯅ ꯅꯣꯡꯊꯛꯀꯤ ꯑꯦꯇꯦꯛꯁꯤꯡ ꯑꯃꯁꯨꯡ ꯀꯃꯥꯟꯗꯣꯒꯤ ꯂꯥꯟꯗꯥꯁꯤꯡꯅ ꯇꯥꯂꯤꯕꯥꯟꯒꯤ ꯃꯐꯝꯁꯤꯡꯗ ꯃꯈꯥ ꯇꯥꯅ ꯑꯦꯇꯦꯛ ꯆꯠꯊꯔꯤ꯫ ꯃꯔꯛ ꯑꯁꯤꯗ ꯑꯐꯒꯥꯅꯤꯁꯇꯥꯟꯒꯤ ꯇꯣꯉꯥꯟ ꯇꯣꯉꯥꯟꯕ ꯃꯐꯝꯁꯤꯡꯗ ꯇꯥꯂꯤꯕꯥꯟꯒꯤ ꯃꯥꯌꯣꯛꯇ ꯑꯐꯒꯥꯟ ꯂꯤꯁꯤꯡ ꯀꯌꯥꯅ ꯔꯦꯂꯤ ꯇꯧꯈ꯭ꯔꯦ꯫ ꯇꯥꯂꯤꯕꯥꯟꯒ ꯂꯥꯟꯊꯦꯡꯅꯔꯤꯕ ꯑꯐꯒꯥꯟ ꯐꯣꯔꯁꯁꯤꯡ ꯑꯗꯨ ꯁꯧꯒꯠꯄ ꯎꯠꯇꯨꯅ ꯑꯐꯒꯥꯟ ꯂꯤꯁꯤꯡ ꯀꯌꯥꯅ ꯂꯝꯕꯤ ꯁꯣꯔꯣꯛꯁꯤꯡꯗ ꯊꯣꯛꯈꯤ ꯑꯃꯁꯨꯡ ꯑꯃꯠꯇ ꯑꯣꯏꯅ ꯑꯜꯂꯥꯍꯨ ꯑꯛꯕꯔ ꯂꯥꯎꯈꯤ꯫ ꯍꯦꯔꯥꯠꯇꯒꯤ ꯑꯍꯥꯟꯕ ꯍꯧꯈꯤꯕ ꯁꯧꯒꯠꯄꯒꯤ ꯈꯣꯜꯂꯥꯎ ꯑꯗꯨ ꯍꯧꯖꯤꯛ ꯂꯩꯕꯥꯛ ꯑꯁꯤꯒꯤ ꯃꯐꯝ ꯑꯇꯩꯗ ꯁꯟꯗꯣꯔꯛꯈ꯭ꯔꯦ꯫ ꯀꯥꯐꯤꯁꯥ, ꯕꯥꯒꯂꯥꯟ, ꯅꯨꯔꯤꯁꯇꯥꯟ ꯑꯃꯁꯨꯡ ꯁꯥꯔ-ꯏ-ꯄꯨꯜ ꯄ꯭ꯔꯣꯚꯤꯟꯁꯁꯤꯡꯗ ꯇꯥꯂꯤꯕꯥꯟꯒꯤ ꯃꯥꯌꯣꯛꯇ ꯈꯣꯜꯂꯥꯎꯁꯤꯡ ꯂꯥꯎꯈ꯭ꯔꯦ꯫ ꯅꯣꯡꯄꯣꯛ ꯊꯪꯕ ꯑꯐꯒꯥꯅꯤꯁꯇꯥꯟꯗ ꯀꯨꯅꯥꯔ ꯑꯃꯁꯨꯡ ꯅꯟꯒꯔꯍꯥꯔ ꯄ꯭ꯔꯣꯚꯤꯟꯁꯁꯤꯡ ꯑꯃꯁꯨꯡ ꯈꯥ ꯅꯣꯡꯄꯣꯛ ꯊꯪꯕ ꯑꯐꯒꯥꯅꯤꯁꯇꯥꯟꯒꯤ ꯈꯣꯁ ꯄ꯭ꯔꯣꯚꯤꯟꯁꯇꯁꯨ Afghan National Defence and Security Forces, ANDSF ꯁꯧꯒꯠꯇꯨꯅ ꯑꯃꯁꯨꯡ ꯇꯥꯂꯤꯕꯥꯟꯒꯤ ꯃꯥꯌꯣꯛꯇ ꯈꯣꯜꯂꯥꯎ ꯂꯥꯎꯕ ꯔꯦꯂꯤꯁꯤꯡ ꯎꯠꯈꯤ꯫ ꯍꯥꯏꯋꯦ ꯊꯤꯡꯖꯤꯟꯈꯤꯕꯗꯒꯤ ꯃꯤꯖꯣꯔꯥꯝꯗ ꯑꯍꯦꯟꯕ ꯊꯥꯎ ꯂꯩꯁꯤꯟꯕ ꯊꯤꯡꯈ꯭ꯔꯦ꯫ ꯑꯁꯥꯝ ꯑꯃꯗꯤ ꯃꯤꯖꯣꯔꯥꯝꯒꯤ ꯋꯥꯊꯣꯛ ꯑꯃꯠꯇ ꯑꯣꯏꯅ ꯂꯣꯏꯁꯤꯟꯅꯕ ꯑꯃꯗꯤ ꯃꯍꯧꯁꯥꯒꯨꯝ ꯏꯪꯅ ꯆꯤꯛꯅ ꯂꯩꯅꯕ ꯁ꯭ꯇꯦꯠ ꯑꯅꯤꯒꯤ ꯂꯩꯉꯥꯛꯅ ꯌꯥꯅꯆꯦ ꯈꯨꯗꯦꯛ ꯄꯤꯅꯈ꯭ꯔꯕꯁꯨ ꯑꯁꯥꯝꯗꯒꯤ ꯃꯤꯖꯣꯔꯥꯝ ꯇꯝꯅ ꯂꯥꯛꯀꯗꯕ ꯅꯦꯁꯅꯦꯜ ꯍꯥꯏꯋꯦ 306ꯇ ꯊꯝꯂꯤꯕ ꯕ꯭ꯂꯣꯀꯦꯠ ꯑꯗꯨꯗꯤ ꯅꯨꯃꯤꯠ 12 ꯁꯨꯔꯕ ꯐꯥꯎꯕ ꯍꯥꯡꯗꯣꯛꯇꯕ ꯃꯔꯝꯅ ꯃꯤꯖꯣꯔꯥꯝꯗ ꯄꯦꯇ꯭ꯔꯣꯜ ꯑꯃꯗꯤ ꯗꯤꯖꯜ ꯐꯪꯂꯛꯇꯕ ꯌꯥꯕꯒꯤ ꯑꯀꯤꯕ ꯂꯩꯔꯛꯄꯗꯒꯤ ꯁ꯭ꯇꯦꯠ ꯑꯗꯨꯒꯤ ꯃꯤꯌꯥꯝꯅ ꯑꯍꯦꯟꯕ ꯊꯥꯎ ꯂꯩꯁꯤꯟꯕꯗ ꯂꯩꯉꯥꯛꯅ ꯑꯊꯤꯡꯕ ꯊꯝꯈ꯭ꯔꯦ ꯍꯥꯏꯔꯦ꯫ ꯑꯦꯖꯦꯟꯁꯤꯗꯒꯤ ꯐꯪꯕ ꯄꯥꯎ ꯑꯁꯤꯅ ꯃꯈꯥ ꯇꯥꯅ ꯄꯜꯂꯤꯕꯗꯤ, ꯃꯤꯌꯥꯝꯅ ꯑꯍꯦꯟꯕ ꯄꯦꯇ꯭ꯔꯣꯜ ꯑꯃꯗꯤ ꯗꯤꯖꯜ ꯂꯩꯁꯤꯟꯕ ꯌꯥꯔꯣꯏ ꯍꯥꯏꯔꯤꯕ ꯑꯣꯔꯗꯔ ꯑꯗꯨ ꯉꯁꯤ ꯃꯤꯖꯣꯔꯥꯝ ꯂꯩꯉꯥꯛꯀꯤ Food, Civil Supplies and Consumer Affairs Departmentꯅ ꯊꯣꯔꯛꯈꯤꯕꯅꯤ꯫ Order ꯑꯗꯨꯒꯤ ꯃꯇꯨꯡ ꯏꯟꯅ ꯂꯩꯉꯥꯛꯅ ꯄꯤꯔꯤꯕ ꯆꯥꯡ ꯑꯗꯨꯗꯒꯤ ꯃꯤꯌꯥꯝꯅ ꯄꯦꯇ꯭ꯔꯣꯜ ꯑꯃꯗꯤ ꯗꯤꯖꯜ ꯍꯦꯟꯅ ꯂꯩꯁꯤꯟꯕꯗ ꯑꯣꯏꯜ ꯄꯝꯁꯤꯡꯅ ꯄꯤꯗꯅꯕ ꯄꯥꯎꯇꯥꯛ ꯄꯤꯈ꯭ꯔꯦ ꯑꯃꯗꯤ ꯄꯝꯗ ꯂꯥꯛꯄ ꯒꯥꯔꯤ ꯈꯛ ꯅꯠꯇꯅ ꯄꯥꯇ꯭ꯔꯗ ꯊꯥꯎ ꯄꯤꯕꯁꯨ ꯑꯊꯤꯡꯕ ꯊꯝꯈ꯭ꯔꯦ꯫ ꯃꯈꯥ ꯇꯥꯔꯛꯄ ꯑꯇꯣꯞꯄ ꯁꯥꯟꯅꯕꯒꯤ ꯄꯥꯎ ꯑꯃꯗꯅ, ꯂꯤꯑꯣꯅꯦꯜ ꯃꯦꯁꯤꯕꯨ ꯑꯩꯈꯣꯏꯅ ꯀꯟꯇ꯭ꯔꯦꯛ ꯁꯥꯡꯗꯣꯛꯄ ꯉꯝꯗ꯭ꯔꯦ, ꯕꯥꯔꯁꯦꯂꯣꯅꯥ ꯄ꯭ꯔꯦꯁꯤꯗꯦꯟꯠ꯫ ꯂꯥ ꯂꯤꯒꯥꯒꯤ ꯐꯥꯏꯅꯥꯟꯁꯤꯌꯦꯜ ꯐꯦꯌꯔ ꯄ꯭ꯂꯦ, FFP ꯀꯥꯡꯂꯣꯟꯁꯤꯡ ꯃꯈꯥꯗ ꯇꯂꯕ ꯄꯤꯕꯒꯤ ꯑꯣꯏꯊꯣꯛꯄ ꯂꯩꯇ꯭ꯔꯕꯅ, ꯂꯤꯑꯣꯅꯦꯜ ꯃꯦꯁꯤꯕꯨ ꯑꯩꯈꯣꯏꯒꯤ ꯀ꯭ꯂꯕꯅ ꯀꯟꯇ꯭ꯔꯦꯛ ꯁꯥꯡꯗꯣꯛꯄ ꯉꯝꯗ꯭ꯔꯦ ꯍꯥꯏꯅ FC ꯕꯥꯔꯁꯦꯂꯣꯅꯥꯒꯤ ꯄ꯭ꯔꯦꯁꯤꯗꯦꯟꯠ ꯖꯣꯟ ꯂꯥꯄꯣꯔꯇꯥꯅ ꯏꯔꯥꯏ ꯅꯨꯃꯤꯠꯇ ꯐꯣꯡꯗꯣꯛꯈ꯭ꯔꯦ꯫ ꯂꯥꯄꯣꯔꯇꯥꯅ ꯄꯥꯎꯒꯤ ꯀꯟꯐꯔꯦꯟꯁ ꯑꯃꯗ ꯍꯥꯏ, ꯀ꯭ꯂꯕ ꯑꯃꯁꯨꯡ ꯃꯦꯁꯤ ꯑꯅꯤꯃꯛꯅ ꯑꯅꯧꯕ ꯀꯟꯇ꯭ꯔꯦꯛ ꯈꯨꯗꯦꯛ ꯄꯤꯅꯕ ꯄꯥꯝꯃꯤ, ꯑꯗꯨꯕꯨ ꯀ꯭ꯂꯕꯀꯤ ꯑꯥꯔꯅꯤꯡꯗꯒꯤ ꯇꯂꯕꯁꯤꯡ ꯑꯗꯨ ꯆꯥꯗ 110 ꯑꯣꯏꯕꯅ ꯑꯩꯈꯣꯏꯅ ꯈꯜꯂꯝꯕ ꯑꯗꯨꯗꯒꯤ ꯀꯥ ꯍꯦꯟꯅ ꯍꯦꯟꯗꯣꯛꯂꯦ꯫ ꯑꯁꯤꯒꯨꯝꯂꯕ ꯑꯁꯤꯅ ꯀ꯭ꯂꯕꯀꯤ ꯁꯦꯜ ꯊꯨꯝꯒꯤ ꯐꯤꯕꯝꯗ ꯃꯔꯥꯏ ꯆꯥꯏꯊꯔꯛꯅꯕꯒꯤ ꯑꯆꯧꯕ ꯑꯀꯤꯕ ꯑꯃ ꯐꯥꯎꯔꯦ꯫ ꯈꯨꯗꯤꯡꯃꯛꯇꯒꯤ ꯀ꯭ꯂꯕꯅ ꯍꯦꯟꯅ ꯂꯨꯝꯅ ꯂꯧꯒꯅꯤ, ꯃꯥꯂꯦꯝꯒꯤ ꯈ꯭ꯋꯥꯏꯗꯒꯤ ꯐꯔꯕ ꯁꯥꯟꯅꯔꯣꯏꯁꯤꯡꯗꯒꯤꯁꯨ ꯍꯦꯟꯅ ꯂꯨꯝꯃꯤ꯫ ꯂꯥꯄꯣꯔꯇꯦꯅ ꯃꯈꯥ ꯇꯥꯅ ꯍꯥꯏ, ꯕꯥꯔꯁꯦꯂꯣꯅꯥꯅ ꯃꯦꯁꯤꯒ ꯂꯣꯏꯅꯅ ꯗꯤꯜ ꯑꯅꯤꯗ ꯌꯥꯅꯈꯤ꯫ ꯑꯍꯥꯟꯕꯒꯤ ꯑꯣꯏꯅ ꯆꯍꯤ 2ꯒꯤ ꯗꯤꯜꯗ ꯃꯉꯥ ꯊꯣꯛꯅ ꯇꯂꯕ ꯄꯤꯕ, ꯃꯁꯤꯒꯤ ꯃꯇꯨꯡꯗ ꯆꯍꯤ 5ꯒꯤ ꯗꯤꯜ ꯇꯧꯕ ꯑꯁꯤꯅꯤ꯫ ꯑꯗꯨꯕꯨ ꯀ꯭ꯂꯕꯅ ꯍꯥꯏꯔꯤꯕ ꯗꯤꯜ ꯑꯁꯤ ꯂꯥ ꯂꯤꯒꯥꯒꯤ FFP ꯀꯥꯡꯂꯣꯟꯁꯤꯡꯅ ꯃꯔꯝ ꯑꯣꯏꯔꯒ ꯐꯪꯕ ꯉꯝꯈꯤꯗ꯭ꯔꯦ꯫ ꯕꯥꯔꯁꯦꯂꯣꯅꯥꯒꯤ ꯆꯤꯐ ꯑꯁꯤꯅ ꯃꯈꯥ ꯇꯥꯅ ꯍꯥꯏ, ꯍꯥꯟꯅꯒꯤ ꯀ꯭ꯂꯕꯀꯤ ꯄ꯭ꯔꯦꯁꯤꯗꯦꯟꯠ ꯖꯣꯁꯦꯐ ꯃꯥꯔꯤꯌꯥ ꯕꯥꯔꯇꯣꯃꯤꯌꯣꯅ ꯊꯝꯂꯝꯕ ꯁꯦꯜ ꯊꯨꯝꯒꯤ ꯐꯤꯕꯝ ꯑꯗꯨ ꯃꯈꯣꯏꯅ ꯈꯜꯂꯝꯕꯗꯒꯤ ꯍꯦꯟꯅ ꯍꯦꯟꯅ ꯁꯥꯊꯤꯕ ꯑꯃ ꯑꯣꯏꯔꯝꯃꯤ ꯍꯥꯏꯅ ꯐꯣꯡꯗꯣꯛꯈꯤ꯫ ꯃꯍꯥꯛꯅ ꯍꯥꯏ, ꯑꯩꯈꯣꯏꯅ ꯃꯦꯁꯤꯕꯨ ꯀ꯭ꯂꯕ ꯑꯁꯤꯗ ꯕꯥꯔꯁꯦꯂꯣꯅꯥꯒꯤ ꯏꯀꯣꯅꯣꯃꯤꯛ ꯐꯤꯕꯝ ꯑꯁꯤꯒꯤ ꯃꯅꯨꯡꯗ ꯊꯝꯅꯅꯕ ꯍꯣꯠꯅꯕ ꯌꯥꯕ ꯍꯣꯠꯅꯈꯤ꯫ ꯅꯥꯀꯜ ꯑꯅꯤꯒꯤ ꯃꯔꯛꯇ ꯗꯤꯜ ꯌꯥꯅꯈꯤ, ꯑꯗꯨꯕꯨ ꯀ꯭ꯂꯕꯀꯤ ꯏꯀꯣꯅꯣꯃꯤꯛ ꯐꯤꯕꯝꯅ ꯃꯔꯝ ꯑꯣꯏꯔꯒ ꯐꯣꯔꯃꯦꯂꯥꯏꯖ ꯇꯧꯕ ꯉꯝꯈꯤꯗꯦ꯫ ꯃꯁꯤꯅ ꯇꯥꯛꯄꯗꯤ ꯇꯂꯕꯀꯤ ꯂꯤꯃꯤꯠꯁꯤꯡ ꯑꯗꯨꯅ ꯁꯥꯟꯅꯔꯣꯏ ꯔꯦꯖꯤꯁꯇꯔ ꯇꯧꯕ ꯌꯥꯔꯣꯏ ꯍꯥꯏꯕꯅꯤ꯫ ꯃꯦꯁꯤ ꯃꯁꯥꯒꯤ ꯆꯍꯤ 13 ꯁꯨꯔꯛꯄꯗ ꯕꯥꯔꯁꯦꯂꯣꯅꯥ ꯌꯨꯊ ꯇꯤꯝꯗ ꯖꯣꯏꯟ ꯇꯧꯈꯤ꯫ ꯀ꯭ꯂꯕ ꯑꯁꯤꯗ ꯀꯝꯄꯤꯇꯤꯁꯟ ꯄꯨꯝꯅꯃꯛꯀꯤ ꯃꯦꯆ 778 ꯁꯥꯟꯅꯈꯤꯕꯗ ꯒꯣꯜ 672 ꯆꯟꯗꯨꯅ ꯀ꯭ꯂꯕ ꯑꯁꯤꯒꯤ ꯃꯇꯝ ꯄꯨꯝꯕꯒꯤ ꯇꯣꯞ ꯁ꯭ꯀꯣꯔꯔ ꯑꯣꯏꯔꯤꯕꯅꯤ꯫ ꯑꯇꯣꯞꯄ ꯄꯥꯎ ꯑꯃꯗꯅ, LTTꯒꯤ ꯆꯤꯌꯥꯔꯃꯦꯟ ꯌꯥꯎꯅ ꯑꯍꯨꯝ ꯍꯥꯠꯂꯝꯂꯦ꯫ ꯂꯤꯕꯔꯦꯁꯟ ꯇꯥꯏꯒꯔ ꯑꯣꯐ ꯇ꯭ꯔꯥꯏꯕꯦꯜ, LTTꯒꯤ ꯆꯤꯌꯥꯔꯃꯦꯟ ꯑꯣꯏꯔꯝꯒꯅꯤ ꯆꯤꯡꯅꯕ ꯑꯃ ꯌꯥꯎꯅ ꯂꯥꯜꯍꯧꯂꯨꯞ ꯑꯁꯤꯒꯤ ꯀꯦꯗꯔ ꯑꯍꯨꯝ ꯁꯛꯈꯪꯗꯕ ꯃꯤꯑꯣꯏ ꯈꯔꯅ ꯅꯣꯡꯃꯩꯅ ꯀꯥꯞꯂꯒ ꯍꯥꯠꯂꯝꯂꯦ꯫ ꯄ꯭ꯔꯦꯁꯅ ꯐꯪꯕ ꯄꯥꯎꯗ, ꯊꯧꯗꯣꯛ ꯑꯁꯤ ꯁꯥꯏꯀꯨꯜ ꯄꯨꯂꯤꯁ ꯁ꯭ꯇꯦꯁꯟꯗꯒꯤ ꯑꯋꯥꯡꯂꯣꯝꯗ ꯀꯤꯂꯣꯃꯤꯇꯔ 25 ꯔꯣꯝ ꯆꯠꯂꯒ ꯂꯩꯕ ꯃꯣꯟꯖꯥꯡ ꯑꯃꯗꯤ ꯇꯦꯡꯄꯤꯕꯨꯡ ꯚꯤꯂꯦꯖ ꯑꯅꯤꯒꯤ ꯂꯣꯟꯅꯕ ꯃꯐꯝ ꯑꯃꯗ ꯉꯁꯤ ꯑꯌꯨꯛ ꯑꯉꯟꯕꯗ ꯊꯣꯛꯈꯤꯕꯅꯤ ꯍꯥꯏꯔꯤ꯫ ꯅꯣꯡꯃꯩꯅ ꯀꯥꯞꯇꯨꯅ ꯍꯥꯠꯂꯝꯂꯕ ꯀꯦꯗꯔ ꯑꯍꯨꯝ ꯑꯗꯨ ꯍꯧꯖꯤꯛ ꯐꯥꯎꯕꯒꯤ ꯑꯣꯏꯅꯗꯤ ꯆꯞ ꯆꯥꯕ ꯃꯁꯛ ꯃꯃꯤꯡ ꯈꯪꯕ ꯉꯝꯗ꯭ꯔꯦ꯫ ꯑꯗꯨꯃꯛꯄꯨ ꯂꯩꯈꯤꯗ꯭ꯔꯕ ꯀꯦꯗꯔ ꯑꯍꯨꯝ ꯑꯗꯨ ꯂꯥꯜꯍꯧꯂꯨꯞ LTTꯒꯤ ꯆꯤꯌꯥꯔꯃꯦꯟ ꯍꯥꯎꯐꯨ ꯈꯣꯡꯁꯥꯏ, ꯃꯍꯥꯛꯀꯤ ꯃꯆꯥꯅꯨꯄꯥ ꯑꯃꯗꯤ ꯃꯍꯥꯛꯀꯤ ꯕꯣꯗꯤꯒꯥꯔꯗ ꯑꯣꯏꯔꯝꯕ ꯌꯥꯏ ꯍꯥꯏꯔꯤ꯫ ꯊꯧꯗꯣꯛ ꯑꯗꯨꯒꯤ ꯄꯥꯎ ꯐꯪꯕꯗꯒꯤ ꯁꯥꯏꯀꯨꯜ ꯄꯨꯂꯤꯁ ꯁ꯭ꯇꯦꯁꯟꯒꯤ ꯇꯤꯝ ꯑꯃꯗꯤ 38ꯁꯨꯕ ꯑꯁꯥꯝ ꯔꯥꯏꯐꯜꯁꯀꯤ ꯇꯤꯝ ꯊꯧꯗꯣꯛ ꯊꯣꯛꯐꯝꯗ ꯆꯪꯁꯤꯟꯗꯨꯅ ꯌꯦꯡꯁꯤꯟꯈ꯭ꯔꯦ꯫ ꯅꯨꯃꯤꯗꯥꯡ ꯑꯊꯦꯡꯕ ꯐꯥꯎꯕ ꯑꯁꯤꯕ ꯍꯛꯆꯥꯡ ꯂꯧꯈꯠꯇꯅ ꯂꯩꯔꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯗ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫